ꯃꯅꯤꯄꯨꯔꯗ ꯊꯣꯛꯂꯤꯕ ꯏꯔꯥꯡ ꯑꯁꯤꯅ ꯃꯩꯇꯩ ꯑꯃꯗꯤ ꯀꯨꯀꯤ ꯈꯛꯇ ꯅꯠꯇꯅ ꯃꯅꯤꯄꯨꯔꯗ ꯈꯨꯟꯗꯥꯔꯤꯕ ꯐꯨꯔꯨꯞ ꯈꯨꯗꯤꯡꯃꯛꯇ ꯑꯋꯥꯕ ꯄꯤꯔꯤ꯫ ꯂꯥꯟ ꯑꯁꯤ ꯀꯨꯀꯤꯁꯤꯡꯅ ꯃꯈꯣꯏꯒꯤ ꯑꯣꯏꯕ ꯑꯦꯖꯦꯟꯗꯥ ꯑꯃꯒ ꯂꯣꯏꯅꯅ ꯍꯧꯔꯛꯈꯤꯕ ꯂꯥꯟ ꯑꯣꯏꯕꯅ ꯂꯥꯟ ꯑꯁꯤꯒꯤ ꯇꯦꯛꯆꯥꯛ ꯑꯃꯠꯇ ꯃꯩꯇꯩꯅ ꯄꯨꯕ ꯉꯝꯂꯣꯏ ꯍꯥꯏꯅ RPI ꯑꯊꯋꯥꯂꯦꯒꯤ ꯅꯦꯁꯅꯦꯜ ꯁꯦꯀ꯭ꯔꯦꯇꯔꯤ ꯃꯍꯦꯁꯣꯔ ꯊꯧꯅꯥꯎꯖꯝꯅ ꯐꯣꯡꯗꯣꯔꯛꯂꯤ꯫ ꯋꯥꯐꯝ ꯑꯁꯤ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤꯒꯤ ꯃꯇꯥꯡꯗ ꯉꯔꯥꯡ ꯗꯦꯜꯂꯤꯒꯤ ꯇꯣꯉꯥꯟ ꯇꯣꯉꯥꯟꯕ ꯃꯦꯗꯤꯌꯥ ꯏꯟꯐ꯭ꯂꯨꯑꯦꯟꯁꯔ ꯃꯌꯥꯝ ꯎꯅꯗꯨꯅ ꯄꯥꯡꯊꯣꯛꯄ ꯈꯟꯅ ꯅꯩꯅꯕꯒꯤ ꯊꯧꯔꯝ ꯑꯃꯗ ꯃꯍꯦꯁꯣꯔ ꯊꯧꯅꯥꯎꯖꯝꯅ ꯐꯣꯡꯗꯣꯛꯈꯤꯕꯅꯤ꯫ ꯊꯧꯔꯝ ꯑꯗꯨꯗ ꯃꯍꯥꯛꯅ ꯃꯈꯥ ꯇꯥꯔꯗꯨꯅ ꯍꯥꯏ, ꯃꯩꯇꯩ ꯐꯨꯔꯨꯞꯇꯤ ꯇꯪꯗꯨ ꯂꯩꯇꯥꯅ ꯃꯤꯌꯥꯝ ꯄꯨꯟꯅ ꯍꯤꯡꯃꯤꯟꯅꯕ ꯄꯥꯝꯕ ꯐꯨꯔꯨꯞꯅꯤ꯫ ꯃꯦꯒꯤ ꯇꯥꯡ 3ꯗꯒꯤ ꯀꯨꯀꯤ ꯈꯨꯠꯂꯥꯏ ꯄꯥꯏꯕꯁꯤꯡꯅ ꯍꯧꯔꯛꯈꯤꯕ ꯏꯔꯥꯡ ꯑꯁꯤꯒ ꯃꯔꯤ ꯂꯩꯅꯅ ꯃꯩꯇꯩꯁꯤꯡꯅ ꯀꯨꯀꯤ ꯐꯨꯔꯨꯞꯀ ꯂꯩꯃꯤꯟꯅꯕ ꯉꯝꯂꯣꯏ ꯍꯥꯏꯅ ꯍꯥꯏꯈꯤꯕ ꯂꯩꯇꯦ꯫ ꯁꯨꯞꯅꯇꯒꯤ ꯂꯣꯒꯤ ꯋꯥꯡꯃꯗ ꯊꯕꯛ ꯇꯧꯔꯤꯕ ꯀꯨꯀꯤ ꯂꯥꯜꯍꯧꯕꯁꯤꯡꯒ ꯂꯩꯉꯥꯛꯀ ꯊꯝꯅꯔꯤꯕꯁꯨ ꯂꯧꯊꯣꯛꯎ, ꯃꯅꯤꯄꯨꯔꯗ NRC ꯆꯠꯅꯍꯜꯂꯨ ꯍꯥꯏꯅ ꯗꯤꯃꯥꯟ ꯇꯧꯕ ꯈꯛꯇꯅꯤ꯫ ꯃꯁꯤꯃꯛ ꯃꯩꯍꯧꯔꯣꯜꯗꯒꯤ ꯂꯩꯃꯤꯟꯅꯔꯛꯂꯕ ꯀꯨꯀꯤꯁꯤꯡꯒ ꯂꯩꯃꯤꯟꯅꯕꯗ ꯍꯦꯟꯅ ꯅꯨꯡꯉꯥꯏꯅꯕ ꯑꯃꯗꯤ ꯅꯨꯡꯁꯤ ꯆꯥꯟꯅꯅ ꯂꯩꯃꯤꯟꯅꯅꯕꯒꯤ ꯋꯥꯈꯜꯂꯣꯟꯗ ꯗꯤꯃꯥꯟ ꯇꯧꯕꯅꯤ꯫ ꯑꯗꯨꯕꯨ ꯀꯨꯀꯤꯁꯤꯡꯒꯤ ꯃꯥꯏꯀꯩꯗꯒꯤꯗꯤ ꯂꯥꯟ ꯑꯁꯤ ꯂꯣꯏꯁꯤꯟꯅꯕ ꯋꯥꯐꯝ ꯑꯃꯠꯇ ꯐꯣꯡꯗꯣꯔꯛꯄ ꯂꯩꯇ꯭ꯔꯤ꯫ ꯃꯗꯨꯒꯤ ꯃꯍꯨꯠꯇ ꯇꯣꯉꯥꯟꯕ ꯑꯦꯗꯃꯤꯅꯤꯁꯇ꯭ꯔꯦꯁꯟ ꯑꯃ ꯊꯝꯒꯗꯕꯅꯤ ꯍꯥꯏꯅ ꯑꯀꯟꯕ ꯃꯑꯣꯡꯗ ꯗꯤꯃꯥꯟ ꯇꯧꯔꯤ꯫ ꯃꯁꯤ ꯃꯈꯣꯏꯅ ꯃꯅꯤꯄꯨꯔ ꯊꯨꯒꯥꯏꯗꯨꯅ ꯃꯈꯣꯏꯒꯤ ꯑꯣꯏꯕ ꯀꯨꯀꯤꯂꯦꯟ ꯑꯃ ꯁꯦꯝꯅꯅꯕ ꯁꯧꯒꯠꯂꯛꯄ ꯃꯪꯂꯥꯟꯅꯤ ꯑꯃꯗꯤ ꯍꯥꯏꯕꯗꯤ ꯁꯥꯒꯠꯂꯛꯄ ꯃꯪꯂꯥꯟꯅꯤ꯫ ꯍꯧꯖꯤꯛ ꯀꯨꯀꯤꯁꯤꯡꯅ ꯚꯤꯛꯇꯤꯝ ꯀꯥꯔꯗ ꯁꯥꯟꯅꯗꯨꯅ ꯃꯤꯌꯥꯝꯗ ꯎꯠꯂꯤꯕ ꯚꯤꯗꯤꯑꯣ ꯈꯨꯗꯤꯡꯃꯛ ꯀꯨꯀꯤꯁꯤꯡꯅ ꯃꯦ 3ꯗꯒꯤ ꯍꯧꯔꯛꯈꯤꯕ ꯂꯥꯟ ꯑꯗꯨꯗ ꯈꯥꯡꯕ ꯉꯝꯂꯛꯇꯕꯗꯒꯤ ꯃꯤꯌꯥꯝꯅ ꯆꯠꯊꯈꯤꯕ ꯊꯧꯗꯣꯛ ꯉꯥꯛꯇꯅꯤ꯫ ꯃꯁꯤꯗ ꯃꯩꯇꯩ ꯐꯨꯔꯨꯞ ꯑꯔꯥꯟꯕ ꯇꯥꯍꯟꯅꯕ ꯍꯣꯠꯅꯔꯤꯕ ꯑꯁꯤ ꯌꯥꯕ ꯉꯝꯂꯣꯏ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯇꯨꯡꯗ ꯂꯥꯟ ꯑꯁꯤꯗ ꯀꯨꯀꯤꯁꯤꯡꯅ ꯃꯩꯇꯩ ꯑꯣꯠ ꯅꯩꯈꯤꯕꯒꯤ ꯚꯤꯗꯤꯑꯣꯁꯤꯡꯁꯨ ꯏꯟꯐ꯭ꯂꯨꯑꯦꯟꯁꯔꯁꯤꯡꯗ ꯎꯠꯇꯨꯅ ꯌꯦꯡꯍꯟꯈꯤ ꯍꯥꯏꯔꯤ꯫ I cannot admit that both the communities are responsible for the violence. मैं ये एडमिट नहीं कर सकता, क्योंकि ये वायलेंस का रेस्पॉन्सिबल सिर्फ कुकी समुदाय के जो लोग हैं, वो जो सपोर्ट कर रहे हैं, कौन? Kuki illegal immigrants, militants और drug cartels, they are responsible for the violence. वो लोग को एक रीजन चाहिए। एक वीडियो मिल गया, फिर भी सेपरेट एडमिनिस्ट्रेशन। आप एक एक्सीडेंट हो जाएगा गाड़ी का, वो गाड़ी एक्सीडेंट करने वाले को, मैतेई निकला, गाड़ी एक्सीडेंट करने वाले को पनिश तो नहीं बोलेगा, उसने गाड़ी ठोक दिया, मुझे सेपरेट एडमिनिस्ट्रेशन दो। कुछ गलत बोल दिया, Separate administration? Because इसका सिर्फ ही एक ही मांग है, कुकीलैंड बनाना, अपना बिजनेस को अलग करना, अपना एडमिनिस्ट्रेशन अलग रखना। इसलिए वो लोग जरिया जरिया ढूंढ रहे हैं। इस पे एक वीडियो निकला पार्लियामेंट, मानसून सीजन के, पार्लियामेंट के एक दिन पहले, उसको जरिया बना के अभी वो सब फैला रहा है।